ꯃꯌꯥꯝ꯫ ꯑꯁ, ꯏꯪꯉꯤꯀꯣ, ꯏꯪꯉꯤ꯫ ꯉꯔꯥꯡꯗꯩ ꯏꯪꯕ ꯍꯧꯔꯦ꯫ ꯐꯖꯔꯦ꯫ ꯃꯥꯗꯔꯗꯤ ꯆꯥꯒ ꯂꯣꯜ ꯂꯣꯏꯔꯝꯃꯦ꯫ ꯃꯌꯥꯝ, ꯇꯨ ꯏꯅꯥꯎꯅꯨꯄꯤꯅ ꯑꯩꯒꯤ ꯕꯔꯊꯗꯦꯒꯤꯅꯦꯅ ꯍꯤꯡꯒꯣꯜꯗꯒꯤ ꯍꯪꯒꯥꯝ ꯑꯍꯥꯎꯕꯅꯦ, ꯌꯦꯔꯨꯝ, ꯃꯩꯇꯩ ꯂꯣꯀꯦꯜ ꯌꯦꯔꯨꯝ ꯑꯍꯥꯎꯕꯅꯦ ꯄꯤꯕꯤꯔꯛꯏꯅꯦ꯫ ꯑꯁ, ꯅꯨꯡꯁꯤꯗ꯭ꯔꯥ? ꯊꯤꯜꯂꯝꯃꯤꯅꯦꯕ꯫ ꯍꯜꯂꯣ꯫ ꯃꯥꯇꯥꯁ꯭ꯔꯤꯒ ꯄꯤꯇꯥꯁ꯭ꯔꯤꯒ ꯄꯨꯡ 6ꯇꯒꯤ ꯊꯕꯛ ꯍꯧꯈ꯭ꯔꯦ꯫ ꯁꯤꯅꯤ ꯃꯌꯥꯝ, ꯁꯨꯗ꯭ꯔꯗꯤ ꯆꯔꯥ ꯍꯦꯜꯂꯦ, ꯁꯨꯔꯒꯅ ꯆꯥꯔꯦ꯫ ꯏꯪꯉꯦ, ꯏꯪꯉꯦ, ꯏꯪꯉꯦ꯫ ꯂꯩꯔꯦ꯫ Good morning. ꯌꯥꯍꯧ ꯌꯥꯝ ꯉꯜꯂꯦ꯫ ꯃꯌꯥꯝ, ꯋꯦꯗꯔꯁꯤꯗ ꯑꯣꯛ ꯌꯣꯟꯐꯝ ꯄꯩꯔꯦꯍꯦ꯫ ꯑꯣꯛꯀꯤ ꯋꯦꯗꯔꯅꯤꯅ ꯅꯩꯔꯦꯍꯦ꯫ ꯌꯥꯝ ꯅꯩꯔꯅꯤ꯫ ꯍꯋꯥꯏ ꯃꯇꯣꯟ ꯌꯣꯜꯂꯤꯉꯩꯁꯦ ꯈꯔ ꯂꯩꯍꯧꯔꯒꯦ ꯑꯩ꯫ ꯍꯣꯏ꯫ ꯃꯣꯏ ꯁꯤꯗ ꯌꯣꯟꯕ ꯌꯣꯡꯆꯥꯛꯁꯦ ꯍꯥꯎꯒꯗ꯭ꯔꯥ? My brother. ꯏꯅꯦ! ꯅꯪ ꯌꯣꯡꯆꯥꯛꯇꯣ ꯀꯌꯥꯅꯣ? ꯌꯣꯡꯆꯥꯛ ꯁꯤꯡꯖꯨ ꯁꯨꯅꯕ ꯑꯍꯥꯎꯕ ꯄꯤꯔꯣ꯫ ꯈꯥꯝꯗꯕ꯫ ꯁꯅꯥꯕꯦꯝꯃ ꯈꯜꯍꯟꯒꯦ꯫ ꯈꯜꯍꯜꯂꯣ꯫ ꯌꯥꯝꯗ꯭ꯔꯁꯨ ꯌꯥꯏ, ꯑꯩ ꯐꯖꯅ ꯁꯨꯅꯕꯅꯤ꯫ ꯍꯣꯏꯕ, ꯈꯜꯂꯣꯕ꯫ ꯈꯔ ꯆꯞ ꯆꯤꯡꯉꯣ, ꯉꯁꯤꯒꯤ ꯄꯤꯔꯛꯑꯣꯅꯦ꯫ ꯉꯁꯤ ꯄꯨꯔꯛꯏꯃꯤ ꯅꯣꯏꯁꯦ꯫ ꯑꯗꯣ ꯍꯥꯟꯅꯩ ꯅꯠꯇ꯭ꯔꯣ? ꯅꯠꯇꯦ꯫ ꯁꯤ ꯈꯣꯏ ꯈꯦꯠꯄ ꯅꯨꯡꯉꯥꯏꯕ, ꯁꯤ ꯈꯔ ꯅꯨꯡꯉꯥꯏꯅꯤ, ꯆꯤꯡꯕ ꯄꯤꯔꯣ꯫ ꯀꯩꯁꯨꯕꯨꯗꯤ ꯇꯧꯔꯣꯏ꯫ ꯑꯗꯨꯅ ꯅꯨꯡꯉꯥꯏꯗꯣꯏꯔꯥ? ꯁꯤꯗ ꯄꯤꯔꯣꯔꯥ? ꯑꯗꯨ ꯄꯤꯔꯣ, ꯁꯤ꯫ ꯑꯅꯤ, ꯁꯤꯃ ꯌꯥꯔꯦ꯫ ꯃꯔꯤ, ꯃꯉꯥ, ꯇꯔꯨꯛ, ꯁꯨꯃꯥꯏꯅ ꯇꯧꯕꯗꯣ ꯍꯥꯎꯕꯅꯦ꯫ ꯅꯤꯄꯥꯜ꯫ 100 ꯇꯩꯔꯣ? 100ꯇꯪꯅꯤꯅꯦ, ꯌꯥꯝꯕꯨ ꯌꯥꯝꯃꯟꯈ꯭ꯔꯦ꯫ ꯑꯩꯗꯤ ꯑꯩ ꯏꯊꯣꯟꯗ ꯈꯔ ꯃꯊꯦꯜꯒꯤ ꯑꯣꯏꯅ ꯆꯥꯅꯕꯅꯦ꯫ ꯁꯦ, ꯁꯤꯗ ꯑꯍꯨꯝ ꯑꯃ ꯂꯩꯔꯦ꯫ 50ꯒꯤꯕꯨ ꯌꯥꯏ꯫ ꯍꯣꯔꯦꯟ ꯃꯤ ꯃꯌꯥꯝ ꯄꯤꯖꯔ ꯂꯣꯏꯔꯦ꯫ ꯑꯩ ꯄꯤꯖꯕꯒ ꯄꯤꯊꯣꯛꯄꯒ ꯑꯗꯨꯝ ꯇꯧ ꯂꯩꯔꯣ꯫ ꯑꯍꯨꯝ, ꯇꯔꯨꯛ, ꯇꯔꯦꯠ, ꯅꯤꯄꯥꯜ꯫ ꯁꯦ꯫ ꯁꯤꯔꯣ? ꯑꯣꯀꯦ꯫ ꯂꯨꯄꯥ 100 ꯅꯠꯇ꯭ꯔꯣ? ꯅꯤꯄꯥꯜ꯫ ꯑꯃ ꯍꯥꯞꯄꯤ꯫ ꯊꯥꯡꯀꯣ, ꯑꯩ ꯄꯨꯔꯛꯑꯒꯦꯀꯣ ꯄꯩꯁꯥ꯫ ꯑꯣ, 20ꯒꯤ ꯌꯣꯝꯃꯝꯃꯣ꯫ ꯁꯤ ꯀꯩꯅꯣ? ꯑꯣ, ꯇꯤꯜꯍꯧ ꯊꯥꯅꯕ꯫ ꯏꯃꯥ, ꯂꯨꯄꯥ 120 ꯄꯤꯔꯣ꯫ ꯑꯣ, ꯄꯩꯁꯥ ꯇꯥꯜꯂꯦ꯫ ꯑꯩꯅ ꯅꯣꯡꯉꯥꯜꯂꯛꯄꯒ ꯆꯥꯅꯕ ꯈꯜꯂꯦ꯫ ꯈꯦꯠꯅꯕꯁꯦ ꯌꯦꯡꯉꯣ꯫ ꯈꯦꯠꯅꯕꯁꯦ ꯌꯦꯡꯉꯣ꯫ ꯄꯩꯁꯥ ꯃꯌꯥꯝꯗꯨꯕꯨ ꯀꯗꯥꯏ ꯊꯝꯒꯦ ꯅꯪꯕꯨ? ꯑꯝꯇ ꯌꯦꯡꯒꯦ꯫ ꯈꯔ ꯄꯨꯒꯦ꯫ ꯑꯩ ꯑꯝꯇ ꯂꯩꯖꯗꯦ꯫ ꯅꯪꯉꯣꯟꯗꯩ ꯄꯨꯒꯦ꯫ ꯅꯁꯛꯇꯨꯒ꯫ ꯀꯥꯏꯗꯕꯨ ꯊꯝꯒꯦ ꯅꯪꯒꯤ ꯁꯦꯜ ꯃꯌꯥꯝꯗꯨꯕꯨ, ꯑꯇꯣꯝꯕ? ꯌꯥꯝ ꯂꯩꯕꯅꯤꯅ꯫ ꯄꯩꯁꯥ ꯈꯤꯇ ꯄꯨꯒꯦ ꯍꯥꯏꯕꯅꯤ꯫ ꯌꯥꯝ ꯂꯩꯕꯅꯤꯅ ꯑꯩꯅ꯫ ꯐꯥꯒꯤ ꯅꯠꯇꯦ꯫ ꯅꯪꯉꯣꯟꯗꯩ ꯑꯗꯨꯝ ꯄꯨꯒꯦ꯫ ꯑꯩ ꯉꯁꯤꯁꯦ ꯕ꯭ꯂꯣꯛ ꯑꯃ, ꯀꯥꯡꯁꯣꯏ ꯑꯃ, ꯁꯤꯡꯖꯨ ꯑꯃ ꯊꯥꯒꯠꯀꯦ꯫ ꯅꯪꯒꯤꯗ ꯂꯣꯝꯕ ꯌꯥꯎꯕ꯭ꯔꯥ? ꯅꯪꯒꯤꯗ ꯂꯣꯝꯕ ꯂꯩꯍꯧꯕ꯭ꯔꯥ? ꯑꯩꯒꯤ ꯃꯆꯩ ꯑꯃ ꯑꯅꯤꯗ ꯄꯤꯔꯛꯑꯣ, ꯈꯤꯛꯅꯕ ꯃꯊꯛꯇ꯫ ꯑꯩꯒꯤ ꯃꯆꯩ ꯑꯃ ꯑꯅꯤꯗ ꯄꯤꯔꯛꯑꯣꯕ꯫ ꯚꯤꯗꯤꯑꯣ ꯃꯊꯛꯇ ꯈꯤꯛꯅꯕ꯫ ꯆꯠꯂꯣ꯫ ꯒꯤꯐ ꯄꯨꯔꯛꯑꯣ ꯆꯣ ꯑꯩꯒꯤ꯫ ꯆꯠꯂꯣ꯫ ꯅꯆꯤꯟ ꯊꯤꯔꯛꯀꯅꯨ꯫ ꯀꯔꯤ? ꯅꯪ ꯅꯍꯥꯟ ꯀꯩꯝ ꯄꯤꯖꯍꯧꯗ꯭ꯔꯕꯣ? ꯍꯥ? ꯑꯣ, ꯆꯠꯂꯣ꯫ ꯑꯩ ꯉꯥꯏꯔꯤ, ꯆꯠꯂꯣ꯫ ꯊꯑꯣꯏꯅ꯫ ꯅꯪ ꯅꯍꯥꯟ ꯑꯩꯒꯤ ꯕꯔꯊꯗꯦꯒꯤ ꯀꯩꯝꯇ ꯀꯌꯥꯗꯅꯣ? ꯀꯩꯅꯣ ꯑꯗꯨꯗꯤ ꯅꯪ ꯄꯨꯔꯛꯏꯗꯣ? ꯅꯪ ꯄꯨꯔꯛꯏꯗꯣ ꯀꯩꯅꯣ? ꯑꯩꯒꯤ ꯂꯣꯝꯕ ꯊꯤꯔꯛꯑꯣ ꯉꯁꯤꯃꯛꯇ꯫ ꯅꯪ ꯅꯍꯥꯟ ꯆꯤꯀꯟ ꯕꯤꯔꯌꯥꯅꯤꯗꯣ ꯃꯨꯂꯥꯁꯨ ꯇꯧꯗꯦ, ꯀꯃꯥꯏꯅ ꯄꯤꯖꯗꯣꯏꯅꯣ? ꯌꯥꯎꯗꯦ ꯑꯗꯨ ꯅꯨꯃꯤꯠꯇꯨꯗ꯫ ꯄꯤꯖꯍꯜꯂꯣ꯫ ꯑꯩ ꯑꯗꯨ ꯅꯨꯃꯤꯠꯇ ꯆꯤꯀꯟ ꯅꯠꯇꯕ ꯂꯩꯇꯦ꯫ ꯑꯣ, ꯆꯨꯝꯃꯦ꯫ ꯉꯥ ꯑꯃ ꯍꯧꯋꯦ꯫ ꯑꯩ ꯂꯣꯝꯕ ꯊꯤꯔꯛꯑꯣ ꯃꯆꯩ ꯑꯃ꯫ ꯑꯩ ꯂꯣꯝꯕ ꯃꯆꯩ ꯑꯃ ꯊꯤꯔꯛꯑꯣ꯫ ꯊꯣꯡꯕ ꯆꯥꯗꯕ ꯀꯨꯏꯔꯦ꯫ ꯏꯅꯥꯎꯅꯨꯄꯤꯅ ꯑꯩꯒꯤ ꯕꯔꯊꯗꯦ ꯒꯤꯐꯅꯦꯅ ꯌꯦꯔꯨꯝ ꯄ꯭ꯂꯦꯠ ꯍꯪꯒꯥꯝ ꯃꯌꯥꯝ ꯄꯤꯕꯤꯔꯛꯑꯦ꯫ ꯑꯩꯒꯤ ꯏꯅꯥꯎꯅꯨꯄꯤꯅ ꯉꯁꯤꯗꯤ ꯍꯪꯒꯥꯝ ꯑꯃ ꯊꯣꯡꯖꯤꯜꯂꯒꯦ, ꯑꯗꯨꯒ ꯁꯣꯏꯕꯨꯝ, ꯌꯣꯡꯆꯥꯛ ꯑꯃ ꯁꯤꯡꯖꯨ ꯇꯧꯔꯒꯦ꯫ ꯍꯪꯒꯥꯝꯁꯦ ꯑꯩ ꯆꯥꯗꯤ ꯆꯥꯗꯕꯅꯦꯕ, ꯑꯗꯨꯕꯨ ꯑꯁ, ꯃꯥꯏ ꯍꯪꯒꯥꯝꯁꯤꯗꯤ ꯇꯨ, ꯁꯤꯅꯒꯀꯣ ꯑꯣꯛꯇꯒ ꯀꯨꯞꯊꯔꯗꯤ ꯃꯩ ꯇꯥꯗꯣꯏꯖꯥꯠꯅꯤ꯫ ꯑꯗꯣ ꯑꯩꯗꯤ ꯆꯥꯗ꯭ꯔꯕꯅꯤꯅ ꯑꯁ, ꯃꯩꯗꯤ ꯇꯥꯗꯣꯏꯅꯤ, ꯈ꯭ꯋꯥꯏ ꯍꯥꯎꯗꯣꯏꯕ ꯁꯤꯅꯦꯕ ꯍꯪꯒꯥꯝ ꯑꯍꯥꯎꯕ ꯍꯥꯏꯁꯦ, ꯅꯠꯇ꯭ꯔꯥ? ꯑꯗꯨꯅ ꯌꯥꯝꯗꯕꯤꯗ ꯈꯔ ꯊꯣꯡꯖꯤꯜꯂꯒꯦ꯫ ꯁꯤꯡꯖꯨ ꯑꯃꯒ ꯇꯧꯁꯜꯂꯒꯦ꯫ ꯉꯁꯤꯁꯦ ꯁꯟꯗꯦ, ꯃꯣꯏ ꯉꯥ ꯆꯥꯗꯕ ꯅꯨꯃꯤꯠꯅꯤ꯫ ꯍꯪꯒꯥꯝ ꯃꯀꯥꯁꯦ ꯑꯃꯇꯪ ꯊꯣꯡꯒꯦ, ꯑꯄꯥꯛꯄ ꯑꯃꯇꯪ꯫ ꯑꯩ ꯏꯇꯣꯝ ꯆꯥꯗꯣꯏꯅꯦꯕꯀꯣ꯫ ꯃꯣꯏꯒꯤ ꯑꯗꯨ ꯊꯣꯡꯉꯒ ꯃꯩ ꯇꯥꯔꯅꯤꯌꯦ꯫ ꯑꯁ, ꯆꯥꯛ ꯌꯥꯝ ꯆꯪꯕ ꯍꯤꯟꯖꯥꯡ ꯑꯣꯏꯗꯣꯏꯅꯦ ꯍꯥꯏꯕ꯫ ꯆꯝꯊꯣꯡ ꯌꯥꯝ ꯆꯝꯅ ꯊꯣꯡꯖꯒꯦ꯫ ꯀꯨꯞꯄꯒ ꯆꯥꯒꯗꯕ ꯍꯪꯒꯥꯝꯗꯨ ꯃꯌꯥꯝ ꯑꯩꯅ ꯉꯁꯤꯗꯤ ꯆꯝꯊꯣꯡ ꯑꯣꯏꯅ ꯊꯣꯡꯗꯣꯛꯀꯗꯧꯔꯦ꯫ ꯃꯀꯥ ꯑꯄꯥꯛꯄ ꯑꯃꯇꯪ ꯁꯦꯁ꯫ ꯀꯩ ꯇꯧꯔꯤꯅꯣ ꯅꯪ? ꯍꯤ ꯇꯧꯔꯣ, ꯍꯤ꯫ ꯍꯪꯒꯥꯝ ꯃꯀꯥ ꯑꯃꯒ ꯄꯦꯔꯦ, ꯄꯦꯔꯦꯀꯣ꯫ ꯑꯩꯅ ꯍꯥꯞꯇꯣꯏꯁꯤ ꯉꯥꯔꯤ, ꯃꯣꯔꯣꯛ, ꯇꯤꯜꯍꯧ ꯃꯅꯥ, ꯁꯤꯡ, ꯍꯔꯤꯕꯣꯞ, ꯉꯥ ꯑꯌꯥꯏꯕ꯫ ꯁꯤ ꯍꯥꯞꯄꯒ ꯊꯣꯡꯂꯅꯤ꯫ ꯍꯪꯒꯥꯝ ꯁꯪꯗꯅ ꯀꯥꯟꯅꯗꯦ, ꯍꯪꯒꯥꯝ꯫ ꯍꯪꯒꯥꯝꯒꯤ ꯃꯁꯥꯒꯤ ꯏꯁꯤꯡꯁꯨ ꯊꯣꯛꯆꯔꯛꯇꯣꯏꯅꯤꯅ ꯏꯁꯤꯡ ꯌꯥꯝ ꯍꯥꯞꯄꯣꯏ꯫ ꯏꯁꯤꯡ ꯁꯧꯍꯜꯂꯒ ꯉꯥꯔꯤ ꯉꯇꯥꯏ ꯍꯥꯞꯆꯤꯜꯂꯒ ꯍꯥꯟꯅ ꯃꯦꯠꯊꯣꯛꯀꯦ ꯃꯌꯥꯝ, ꯏꯁꯤꯡ ꯁꯥꯍꯜꯂꯤꯉꯩꯗ꯫ Hello guys, here I am making ꯍꯪꯒꯥꯝ ꯊꯣꯡꯕ, which is mustard stew, okay? These are the ingredients. This is ngari, fermented fish with chili paste. And this is dry fish. This is haribop. What do you call, wild orange or something? This is ginger, spring onion. That's all. Let's see. I pre-boil the water. ꯍꯣꯔꯦꯟ ꯃꯌꯥꯝ ꯉꯥ ꯃꯀꯣꯛ ꯍꯥꯟꯅ ꯊꯥꯗꯒꯦ꯫ I'm putting the dry fish, head of the dry fish first. ꯉꯥ ꯃꯀꯣꯛꯁꯤꯒꯤ ꯃꯍꯥꯎꯗꯣ ꯁꯧꯕꯗ ꯍꯥꯞꯁꯦꯕ꯫ ꯂꯥꯏꯅ ꯂꯥꯏꯅ ꯕꯤꯠꯅꯤꯗ ꯑꯩꯁꯨ, ꯃꯤ ꯂꯣꯏ ꯍꯩꯅꯔ ꯄꯣꯠꯅꯤ꯫ ꯉꯥꯔꯤ ꯃꯍꯤꯗꯣ꯫ ꯍꯥꯞꯄꯤꯔꯣ ginger꯫ ꯁꯤꯡ ꯈꯔ ꯊꯥꯗꯈ꯭ꯔꯦ꯫ ꯁꯤꯡ ꯈꯔ ꯑꯃꯨꯛ ꯈꯥꯛꯆꯟꯗꯣꯏꯅꯤ ꯍꯣꯔꯦꯟꯒꯤ꯫ ꯇꯤꯜꯍꯧ ꯃꯅꯥ ꯈꯔ ꯊꯥꯗꯔꯦ꯫ ꯂꯥꯁꯀꯤ ꯑꯃꯨꯛ ꯈꯔ ꯍꯥꯞꯆꯤꯟꯗꯣꯏꯅꯤ꯫ Then ꯍꯔꯤꯕꯣꯞꯁ꯫ And after ꯍꯔꯤꯕꯣꯞ, we have ꯍꯪꯒꯥꯝ꯫ ꯁꯤ ꯂꯣꯏ ꯐꯣꯛ ꯆꯠꯂꯦꯗ꯫ ꯍꯔꯤꯕꯣꯞ ꯊꯥꯗꯔꯒꯦ, ꯍꯧꯖꯤꯛ ꯍꯪꯒꯥꯝ ꯊꯥꯗꯔꯁꯤ꯫ ꯏꯁꯤꯡ ꯕꯨꯔꯨꯡ ꯕꯨꯔꯨꯡ ꯁꯧꯔꯦ꯫ ꯍꯪꯒꯥꯝ ꯊꯥꯗꯔꯦ, ꯂꯣꯏꯔꯦ꯫ ꯍꯪꯒꯥꯝ ꯃꯐꯝꯗ ꯆꯪꯈ꯭ꯔꯦ꯫ Very easy, very easy. ꯆꯪꯈ꯭ꯔꯦ꯫ Very easy. ꯌꯥꯝ ꯁꯧꯖꯔꯅꯤ꯫ ꯍꯪꯒꯥꯝꯒꯤ ꯃꯍꯤꯗꯨꯅ ꯍꯥꯎꯗꯣꯏꯁꯤ ꯂꯥꯁꯇ꯫ ꯊꯨꯝ ꯑꯃ ꯍꯥꯞꯆꯜꯂꯣ꯫ ꯈꯨꯝꯖꯤꯟꯈ꯭ꯔꯁꯤ꯫ ꯁꯧꯈ꯭ꯔꯦ, ꯁꯧꯈ꯭ꯔꯦ ꯃꯌꯥꯝ꯫ ꯑꯗꯨꯅ ꯉꯥ ꯑꯌꯥꯏꯕ ꯊꯥꯛꯆꯤꯜꯂꯁꯤ꯫ ꯑꯗꯨꯒ ꯑꯃꯨꯛ ꯁꯧꯍꯜꯂꯁꯤ꯫ ꯁꯧꯈ꯭ꯔꯦ ꯃꯌꯥꯝ꯫ ꯑꯁ, ꯍꯪꯒꯥꯝ ꯃꯅꯝꯁꯤꯗꯤ꯫ ꯆꯥꯛ ꯂꯥꯝꯃꯦꯍꯦ꯫ ꯊꯨꯝ ꯍꯥꯞꯄꯒꯦ꯫ ꯍꯪꯒꯥꯝ ꯄꯟꯊꯥꯗ ꯅꯣꯏꯗ꯭ꯔꯕ ꯃꯤꯗꯨꯗꯤ ꯃꯄꯨꯟꯁꯤꯒꯤ ꯁꯨꯛꯅꯣꯏ ꯍꯦꯛ ꯅꯣꯏꯔꯔꯣꯏꯅꯦ꯫ ꯑꯁ, ꯃꯅꯝꯅ ꯃꯩ ꯇꯥꯔꯦ꯫ ꯂꯣꯏꯔꯛꯄꯗꯅꯦ, ꯉꯁꯥꯏ ꯁꯤꯡꯒ ꯀꯩꯅꯣꯒ ꯑꯗꯨꯝ ꯆꯥꯏꯁꯤꯜꯂ ꯂꯣꯏꯔꯦ꯫ ꯑꯗꯨꯝ ꯁꯧꯍꯟꯈꯤꯒꯦ꯫ ꯁꯨꯃꯥꯏꯅ ꯍꯥꯏꯗ꯭ꯔꯥ ꯃꯌꯥꯝ, ꯏꯁꯤꯡ ꯌꯥꯝ ꯍꯥꯞꯀꯅꯨ, ꯍꯣꯔꯦꯟ ꯃꯁꯥꯒꯤ ꯃꯍꯤ ꯊꯣꯛꯆꯔꯛꯄꯅꯤ꯫ ꯏꯁꯤꯡꯁꯦ ꯖꯔ꯫ ꯁꯤꯡ ꯍꯥꯞꯆꯤꯜꯂꯒꯦ, ꯁꯤꯡ ꯆꯥꯏꯁꯤꯜꯂꯒꯦ꯫ ꯑꯗꯨꯗꯒꯤ ꯂꯣꯏꯔꯝꯗꯥꯏꯗ ꯇꯤꯜꯍꯧ ꯃꯅꯥ꯫ ꯑꯗꯨꯅ ꯃꯣꯔꯣꯛ ꯈꯔ ꯁꯥꯇꯛꯅ ꯇꯧꯒꯦꯅ ꯃꯦꯔꯤꯅꯦꯠ ꯇꯧꯁꯤꯟꯈ꯭ꯔꯦ꯫ ꯁꯤ ꯑꯃꯨꯛ ꯑꯩꯅ ꯇꯟꯗꯨꯔꯤ ꯒ꯭ꯔꯤꯜ ꯀꯩꯅꯣ ꯇꯧꯒꯦ, ꯄ꯭ꯔꯤꯍꯤꯠ ꯇꯧꯔꯤ꯫ ꯑꯗꯨꯒ ꯁꯤ ꯑꯃꯨꯛ ꯈꯔ ꯒ꯭ꯔꯤꯜ ꯇꯧꯔꯒꯦ꯫ ꯑꯗꯨꯒ ꯌꯣꯡꯆꯥꯛ ꯁꯤꯡꯖꯨ ꯑꯃꯨꯛ꯫ ꯍꯧꯖꯤꯛ ꯃꯨꯟꯖꯜꯂꯛꯀꯗꯧꯔꯦ꯫ ꯐꯗꯤꯒꯣꯝ ꯃꯅꯥ ꯆꯥꯏꯁꯤꯜꯂꯁꯤ꯫ ꯉꯥꯏꯍꯥꯛ ꯁꯧꯍꯜꯂꯒꯦ, ꯑꯗꯨꯒ ꯌꯥꯔꯅꯤ꯫ ꯍꯪꯒꯥꯝꯒꯤ ꯁꯤꯔꯦꯁ ꯂꯣꯏꯔꯦ꯫ ꯐꯗꯤꯒꯣꯝ ꯃꯅꯥ ꯍꯥꯏꯌꯦ, ꯇꯤꯜꯍꯧ ꯃꯅꯥ ꯍꯥꯏꯕꯅꯤꯀꯣ, ꯍꯧꯖꯤꯛꯀꯤꯗꯣ ꯁꯣꯏꯕꯅꯤ꯫ ꯐꯗꯤꯒꯣꯝꯗꯤ ꯍꯥꯞꯄꯔꯣꯏ ꯑꯩ꯫ ꯐꯗꯤꯒꯣꯝꯒꯤ ꯃꯅꯝꯗꯨꯅ ꯍꯪꯒꯥꯝꯒꯤ ꯃꯅꯝ ꯃꯥꯡꯍꯟꯅꯤꯡꯗ꯭ꯔꯦꯕ꯫ ꯒ꯭ꯔꯤꯜ ꯇꯧꯒꯦ꯫ ꯑꯩ ꯌꯥꯝ ꯌꯦꯡꯗꯕ ꯌꯥꯗꯦ ꯁꯤꯗꯤ꯫ ꯀꯩꯒꯤꯅꯣꯗ ꯇꯦꯝꯄꯔꯦꯆꯔ ꯁꯦꯠ ꯇꯧꯕ ꯄꯣꯠ ꯅꯠꯇꯕꯅꯤꯅ꯫ Okay, go to your place. ꯑꯍꯥꯟꯕ ꯌꯣꯡꯆꯥꯛ ꯁꯤꯡꯖꯨꯅꯤ ꯆꯥꯗꯣꯏꯁꯦ ꯃꯌꯥꯝ꯫ ꯌꯣꯡꯆꯥꯛ ꯁꯤꯡꯖꯨꯒꯨꯝꯕꯁꯦ ꯌꯥꯝ ꯍꯥꯎꯔꯁꯨ, ꯑꯁ, ꯃꯥ ꯍꯥꯎꯔꯁꯨꯅꯦ, ꯊꯑꯣꯏꯅ ꯆꯥꯔꯣꯏꯒꯦꯅ ꯆꯥꯗꯕꯅꯦꯕ꯫ ꯃꯥꯗꯤ ꯆꯥꯛ ꯌꯥꯝ ꯆꯪꯉꯤꯅ, ꯑꯗꯨꯅ ꯆꯥꯛꯇꯣ ꯈꯤꯇꯪꯅ ꯀꯣꯟꯅꯗꯦꯕ꯫ ꯑꯗꯣ ꯉꯁꯤꯗꯤ ꯇꯧꯔꯒꯦ ꯍꯦꯛꯇ꯫ ꯍꯣꯡꯁꯨ ꯍꯣꯡꯉꯦ꯫ ꯌꯣꯡꯆꯥꯛ ꯁꯤꯡꯖꯨꯒꯤ ꯃꯌꯥꯝ ꯁꯤꯁꯦ ꯏꯃꯥꯟꯅꯕꯅ ꯄꯤꯔꯛꯄꯅꯦꯀꯣ꯫ ꯃꯅꯤꯄꯨꯔꯗ ꯁꯦꯝꯖꯕ ꯅꯨꯡꯁꯝ ꯍꯥꯏ, ꯔꯤꯚꯔ ꯋꯤꯠ꯫ ꯑꯗꯣ ꯁꯤꯁꯦ ꯃꯩꯗ ꯈꯤꯇꯪ ꯂꯧꯊꯣꯛꯑꯣꯌꯦ, ꯑꯗꯨꯒ ꯁꯤꯡꯖꯨꯗ ꯍꯥꯞꯄꯣꯌꯦ꯫ ꯌꯥꯝ ꯍꯥꯎꯋꯦꯌꯦ꯫ ꯑꯩ ꯑꯝꯇꯕꯨ ꯆꯥꯗ꯭ꯔꯤꯌꯦ, ꯍꯟꯗꯛ ꯌꯦꯡꯉꯒꯦ꯫ ꯑꯗꯨ ꯌꯣꯡꯆꯥꯛ ꯁꯤꯡꯖꯨꯒꯤ ꯌꯥꯝ ꯁꯨꯗꯣꯏ ꯅꯠꯇꯦ, ꯇꯣꯉꯥꯟ ꯆꯥꯕꯤꯅꯤꯅꯀꯣ꯫ ꯑꯗꯣ ꯁꯤ ꯑꯝꯇꯪ ꯂꯧꯊꯣꯛꯈꯤꯒꯦ, ꯑꯗꯨꯒ ꯃꯊꯪ ꯃꯊꯪ ꯑꯃꯨꯛ ꯍꯥꯞꯄꯛꯀꯦ꯫ ꯁꯥꯍꯜꯂꯀꯥꯟꯗ ꯃꯆꯨ ꯑꯃ ꯑꯣꯜꯂꯛꯏ꯫ ꯃꯆꯨꯁꯦ ꯁꯥꯍꯜꯂꯀꯥꯟꯗ ꯑꯃ ꯑꯣꯜꯂꯛꯏ꯫ ꯑꯇꯩꯁꯦ ꯆꯨꯝꯕ꯭ꯔꯥ ꯂꯥꯟꯕ꯭ꯔꯥ ꯈꯪꯗꯦ, ꯁꯥꯍꯜꯂꯀꯥꯟꯗꯗꯤ ꯃꯆꯨ ꯑꯃ ꯑꯣꯜꯂꯛꯑꯦ꯫ ꯌꯦꯡꯉꯁꯤ꯫ ꯁꯤꯒꯤ ꯑꯥꯏꯇꯦꯝꯁꯦ, ꯁꯤꯁꯤꯅ ꯆꯥꯕ ꯌꯥꯕ ꯄꯣꯠꯈꯩ ꯃꯌꯥꯝ ꯈꯪꯕꯤꯔꯗꯤ ꯁꯖꯦꯁ ꯇꯧꯕꯤꯔꯛꯑꯣ꯫ ꯑꯩ ꯑꯍꯥꯟꯕ ꯆꯥꯗꯣꯏꯅꯤ꯫ ꯀꯌꯥꯝ ꯀꯥꯍꯟꯗꯣꯏꯅꯣꯁꯨ ꯈꯪꯗꯦ ꯇꯧꯔꯤꯁꯦ꯫ ꯑꯗꯨꯝ ꯌꯦꯡꯉꯒꯦ꯫ ꯁꯤꯗꯤ ꯁꯤꯔꯣꯏꯗꯕꯅꯤꯅ ꯀꯩꯁꯨ ꯀꯥꯏꯗꯦ꯫ ꯃꯣꯔꯣꯛ ꯑꯝꯇ ꯃꯦꯠꯀꯦ꯫ ꯃꯣꯔꯣꯛꯁꯦ ꯀꯥꯍꯜꯂꯒ ꯍꯦꯛꯇ ꯃꯦꯠꯂꯕꯅꯤ꯫ ꯕꯤꯔꯤ ꯕꯤꯔꯤ ꯑꯝꯇ ꯃꯩ ꯅꯩꯈꯤꯒꯦ꯫ ꯍꯥꯞꯆꯤꯟꯕ ꯑꯩꯅ ꯌꯣꯡꯆꯥꯛ ꯁꯤꯡꯖꯨꯁꯦ ꯉꯥꯛꯁꯪ ꯉꯥꯡꯅ ꯃꯣꯔꯣꯛꯀ ꯉꯥꯔꯤꯒꯗꯪ ꯃꯦꯠꯄꯗꯨꯁꯨ ꯍꯥꯎꯋꯦꯀꯣ꯫ ꯑꯗꯣ ꯃꯌꯥꯝ ꯂꯣꯝꯕꯁꯦ, ꯑꯩꯈꯣꯏꯗꯤ ꯂꯣꯝꯕꯁꯦ ꯄꯤꯖꯔꯛꯇꯦꯕꯀꯣ꯫ ꯑꯗꯣ ꯀꯩꯒꯤꯅꯣꯗꯤ ꯈꯪꯗꯦ, ꯕꯨꯗꯤ ꯐꯛꯆꯜꯂꯦꯅ ꯑꯣ, ꯃꯔꯝ ꯈꯪꯉꯗꯤ ꯃꯌꯥꯝ ꯃꯔꯝ ꯍꯥꯏꯕꯤꯔꯛꯎ꯫ ꯍꯧꯖꯤꯛꯄꯨꯗꯤ ꯂꯥꯏꯔꯤꯛ ꯇꯝ ꯂꯣꯏꯔꯕꯅꯤꯅ ꯂꯣꯝꯕ ꯆꯥ ꯌꯥꯔꯦ꯫ ꯇꯥꯈꯥꯟ! ꯌꯣꯡꯆꯥꯛ ꯁꯤꯡꯖꯨ ꯆꯥꯒꯦꯔꯥ? ꯑꯁ, ꯑꯩ ꯀꯩꯅꯣꯝ ꯇꯧꯔꯦ, ꯇꯤꯟꯒ ꯑꯣꯔꯣ ꯑꯣꯔꯣ꯫ ꯁꯤꯁꯦ ꯉꯁꯥꯏꯒꯤ ꯀꯩꯅꯣꯗꯨꯅꯦ, ꯑꯗꯣ ꯍꯥꯞꯆꯤꯜꯂꯒꯦ ꯁꯨꯃꯥꯏꯅ꯫ ꯈꯪꯗꯦ, ꯍꯥꯎꯋꯦ ꯑꯩ꯫ ꯒ꯭ꯌꯥꯟ ꯇꯥꯗꯦ, ꯌꯦꯡꯉꯒꯦ꯫ ꯑꯩꯅ ꯇꯧꯔꯤꯁꯦ ꯂꯥꯜꯂꯤꯔꯥ ꯆꯨꯝꯃꯤꯔꯥ ꯑꯩ ꯈꯪꯗ꯭ꯔꯦ, ꯑꯗꯨꯕꯨ ꯌꯦꯡꯉꯒꯦ꯫ ꯑꯩ ꯌꯥꯝ ꯀꯦꯝꯗꯤ꯫ ꯂꯣꯝꯕ ꯈꯤꯛꯆꯜꯂꯒꯦ꯫ ꯑꯗꯨꯗꯒꯤ ꯍꯋꯥꯏ ꯃꯇꯣꯟ, ꯍꯋꯥꯏ ꯃꯇꯣꯟꯗꯤ ꯀꯣꯠꯅꯕ ꯑꯣꯏꯅ ꯅꯥꯀꯟꯗ ꯍꯣꯔꯦꯟ ꯄ꯭ꯂꯦꯠꯇꯔ ꯁꯦꯝꯕꯗ꯫ ꯌꯥꯔꯦꯗ, ꯂꯣꯝꯕ ꯈꯤꯛꯆꯜꯂ ꯂꯣꯏꯔꯦ꯫ ꯊꯨꯝ ꯌꯦꯡꯒꯦ꯫ ꯑꯁ, ꯉꯁꯤꯗꯤ ꯆꯥꯕ ꯑꯣꯏꯗꯣꯔꯤ꯫ ꯃꯥ ꯉꯁꯥꯏꯒꯤ ꯐ꯭ꯂꯦꯕꯔꯁꯦ ꯑꯝꯇ ꯌꯦꯡꯒꯦꯀꯣ꯫ ꯁꯤꯋꯤꯠ ꯍꯥꯎꯋꯦ꯫ ꯐꯖꯅ ꯍꯥꯎꯋꯦ ꯁꯤꯗꯤ꯫ ꯑꯁ, ꯑꯩ ꯆꯥꯛ ꯊꯤꯊꯔꯒꯦ꯫ ꯑꯩꯒꯤ ꯃꯊꯦꯜ ꯅꯨꯡꯁꯥ, ꯁꯨꯃꯥꯡꯒ ꯂꯩꯖꯗꯕ ꯑꯩꯈꯣꯏꯗꯤ ꯅꯨꯡꯁꯥ ꯊꯤꯔꯤꯅꯤ꯫ ꯑꯗꯨꯅ ꯃꯊꯛꯇ ꯅꯨꯡꯁꯥ ꯌꯥꯏꯔꯒ ꯆꯥ ꯇꯥꯕꯅꯤ꯫ ꯍꯪꯒꯥꯝ ꯄꯦꯔꯦ, ꯌꯣꯡꯆꯥꯛ ꯁꯤꯡꯖꯨ꯫ ꯉꯁꯤ ꯀꯩꯗꯧꯕꯩ ꯄ꯭ꯂꯦꯇꯔ, ꯃꯤꯅ ꯁꯥꯕ ꯄ꯭ꯂꯦꯇꯔꯗꯒ ꯇꯧꯗꯣꯏꯅꯣ? ꯑꯩꯈꯣꯏ ꯏꯄꯥ ꯏꯄꯨꯒꯤ ꯀꯩꯅꯣ ꯃꯌꯥꯝ ꯐꯨꯒꯠꯂꯒꯦ, ꯅꯨꯡꯁꯥ ꯌꯥꯏꯔꯒ ꯍꯦꯛꯇ ꯐꯨꯒꯠꯂꯒꯦ꯫ ꯑꯩ ꯉꯥꯎꯔꯦ ꯆꯥꯅꯤꯡꯕꯅ꯫ ꯌꯥꯝ ꯆꯥꯕꯒꯤꯗꯤ ꯍꯥꯞꯆꯔꯛꯑꯔꯣꯏꯒꯦ, ꯑꯗꯨꯕꯨ ꯍꯪꯒꯥꯝ ꯄꯦꯔꯦꯁꯤ ꯑꯝꯇꯪ꯫ ꯑꯗꯣ ꯆꯥꯛ ꯅꯨꯡ ꯊꯣꯡꯕ ꯈꯣꯠꯄ ꯌꯣꯡꯆꯥꯛ ꯈꯨꯠꯁꯤꯗꯤ ꯐꯖꯔꯦ ꯍꯥ, ꯂꯩꯁꯥꯕꯤ ꯈꯨꯠꯅꯦ ꯁꯤ꯫ ꯐꯖꯅꯗꯤ ꯍꯥꯝꯃꯤꯅꯤꯀꯣ꯫ ꯆꯥꯔꯒꯦ꯫ ꯍꯥꯎꯋꯦ ꯍꯧꯖꯤꯛꯀꯤ ꯅꯨꯡꯁꯝꯗꯣ꯫ ꯅꯨꯡꯁꯝꯁꯦ ꯐꯖꯅ ꯍꯥꯎꯋꯦꯀꯣ꯫ ꯑꯗꯨꯝ ꯈꯪꯗꯦ, ꯌꯥꯝ ꯍꯥꯎꯋꯦ꯫ ꯑꯗꯨꯒꯤ ꯗꯤꯇꯦꯜꯁꯇꯣ ꯀꯗꯥꯏꯗꯩꯅꯣ ꯑꯩ ꯐꯖꯅ ꯍꯪꯉꯒ ꯍꯥꯄꯛꯀꯦ ꯃꯌꯥꯝ꯫ ꯑꯩꯒꯤ ꯐ꯭ꯔꯦꯟ, ꯑꯩꯒꯤ ꯖꯣꯗꯆꯟꯗ꯭ꯔꯅ ꯏꯃꯥꯟꯅꯕ ꯑꯃ ꯂꯩꯌꯦ꯫ ꯑꯩꯁꯦ ꯌꯥꯝꯅ ꯃꯥꯅ ꯈꯟꯖꯕꯅꯦ, ꯑꯗꯣ ꯌꯥꯝ ꯄꯤꯖꯅꯤꯡꯅ ꯄꯤꯔꯛꯄꯅꯦꯕ ꯃꯥꯅ꯫ ꯌꯥꯝ ꯍꯥꯎꯋꯦ꯫ ꯈꯪꯗꯦ, ꯑꯩꯁꯦ ꯆꯥꯕꯁꯦ ꯏꯊꯣꯟ ꯆꯥꯕꯗꯤ ꯀꯌꯥ ꯅꯨꯡꯉꯥꯏꯔꯛꯇꯦ, ꯃꯤꯒ ꯑꯗꯨꯝ ꯆꯥꯃꯤꯟꯅꯕꯅꯦꯕ꯫ ꯑꯗꯣ ꯍꯧꯖꯤꯛꯁꯦ ꯑꯩꯁꯦ ꯃꯌꯥꯝꯒ ꯑꯗꯨꯝ ꯆꯥꯃꯤꯟꯅꯗꯤ ꯄꯪꯆꯥ ꯆꯥꯁꯜꯂꯦꯅ ꯇꯣꯉꯥꯟ ꯆꯥꯔꯦꯕ꯫ ꯑꯗꯨꯅ ꯅꯨꯡꯁꯥꯒꯤ ꯃꯍꯥꯎ ꯌꯦꯡꯉꯒ ꯉꯁꯤꯗꯤ ꯄꯨꯔꯥ ꯚꯥꯏꯞꯁ ꯑꯃꯗꯅꯤ ꯃꯌꯥꯝ ꯆꯥꯗꯣꯏꯁꯦ꯫ ꯑꯗꯣ ꯃꯊꯛꯇꯅꯤꯅ ꯃꯈꯥꯗ ꯀꯩꯅꯣ ꯇꯧꯕꯁꯨ ꯇꯜꯂꯦ, ꯑꯗꯨꯅ ꯃꯣꯔꯥ ꯂꯩꯔꯝꯃꯦ, ꯊꯥꯡꯀꯠꯂꯦ꯫ ꯑꯗꯨ ꯃꯌꯥꯝ ꯑꯩ ꯆꯥꯈꯤꯒꯦ, ꯑꯗꯨꯒ ꯉꯁꯤꯒꯤ ꯀꯩꯀꯩ ꯇꯧꯒꯦ, ꯃꯊꯪ ꯃꯊꯪ ꯀꯩꯀꯩ ꯇꯧꯕ ꯌꯥꯕ ꯌꯦꯡꯉꯁꯤ꯫ ꯑꯁ, ꯃꯌꯥꯝ ꯐꯖꯅ ꯍꯥꯎꯈ꯭ꯔꯦꯀꯣ꯫ ꯉꯥꯅꯒ ꯍꯦꯟꯖꯟꯕ ꯌꯥꯕꯖꯥꯠ ꯅꯠꯇꯦ꯫ ꯉꯥꯒ ꯆꯥꯅꯤꯡꯗ꯭ꯔꯦ, ꯉꯥꯒ ꯂꯦꯝꯃꯦ꯫ ꯑꯁ, ꯄꯨꯔꯥ ꯊꯤ ꯍꯥꯎꯋꯦ, ꯂꯣꯏꯔꯦ꯫ ꯁꯨꯃꯥꯏꯅ ꯆꯥꯕꯨ ꯀꯅꯥꯅ ꯅꯣꯏꯔꯣꯏꯗꯣꯏꯅꯣ? ꯑꯗꯨꯅꯅꯦ ꯍꯪꯒꯥꯝꯒꯨꯝꯕ, ꯁꯤꯡꯖꯨꯒꯨꯝꯕ ꯌꯥꯝ ꯍꯥꯎꯕ ꯍꯤꯟꯖꯥꯡꯅꯦ, ꯑꯗꯨꯁꯨ ꯌꯥꯝ ꯆꯥꯕ ꯌꯥꯗꯦꯕ꯫ ꯌꯣꯡꯆꯥꯛ ꯏꯔꯣꯝꯕꯕ ꯆꯥꯛ ꯌꯥꯝ ꯊꯜꯍꯟꯕ ꯄꯣꯠꯅꯦꯕ꯫ ꯑꯁ, ꯐꯖꯅ ꯍꯥꯎꯈ꯭ꯔꯦ, ꯂꯣꯏꯔꯦ꯫ ꯁꯤ ꯑꯝꯇꯪ ꯉꯝꯖꯟꯈꯤꯒꯦ꯫ ꯉꯥꯁꯤꯗꯤ ꯍꯌꯦꯡꯒꯤ, ꯍꯣꯔꯦꯟ ꯍꯌꯦꯡꯒꯤ ꯊꯝꯃꯒꯦ, ꯑꯩꯅ ꯆꯥꯖꯕ ꯄꯣꯠꯄꯨ꯫ ꯅꯣꯏꯒꯤꯅ ꯎꯇꯤ ꯊꯣꯡꯕ꯭ꯔꯥ? ꯄꯤꯁꯇꯣ ꯍꯥꯎꯕ꯭ꯔꯥ? ꯆꯥꯔꯣ, ꯆꯥꯔꯣ꯫ ꯄ꯭ꯂꯦꯠꯇꯣ ꯐꯖꯅ ꯇꯥꯁꯜꯂꯨꯅꯦ, ꯃꯇꯥꯏ ꯃꯇꯥꯏꯗꯣ꯫ ꯃꯁꯥ ꯅꯥꯟꯅ ꯆꯥꯒꯗꯕꯅꯤꯅꯦ, ꯈꯨꯠꯇꯨꯁꯨ ꯌꯥꯝ ꯄꯛꯍꯟꯕ ꯌꯥꯗꯦ ꯆꯥꯕꯗ꯫ ꯌꯥꯝ ꯅꯥꯟꯅ ꯅꯥꯟꯅ ꯆꯥꯒꯗꯕꯅꯤ꯫ ꯈꯨꯠꯇ ꯄꯛꯍꯟꯕ ꯌꯥꯗꯦ ꯀꯣ꯫ ꯄꯛꯍꯟꯗ꯭ꯔꯗꯤ ꯀꯃꯥꯏꯅ ꯑꯗꯨ ꯁꯨꯃꯥꯏꯅ ꯆꯨꯞꯊꯣꯛꯑꯣ꯫ ꯆꯨꯞꯊꯣꯛꯄ ꯍꯥꯏꯕꯗꯤ ꯈꯨꯠꯇꯨ ꯁꯨꯃꯥꯏꯅ ꯏꯟꯊꯠꯄ ꯌꯥꯕꯅ, ꯃꯁꯥ ꯅꯥꯟꯅ꯫ ꯒ꯭ꯌꯥꯟ ꯇꯥꯕ꯭ꯔꯣ? ꯅꯥꯀꯟ ꯅꯥꯀꯟꯒꯗꯣ ꯂꯣꯏ ꯈꯣꯝꯖꯤꯜꯂꯒ ꯅꯥꯟꯅ ꯆꯥꯒꯗꯕꯅꯤ꯫ ꯆꯥꯎ, ꯆꯥꯎ, ꯆꯥꯎ꯫ ꯍꯩꯅꯤꯡ ꯑꯃꯨꯛ ꯆꯥꯔꯒꯦ꯫ ꯁꯤ ꯀꯩꯅꯣ ꯈꯪꯕ꯭ꯔꯣ ꯃꯌꯥꯝ? ꯑꯩꯗꯤ ꯍꯟꯗꯛꯇꯅꯤꯀꯣ ꯆꯥꯖꯕ ꯐꯪꯉꯤꯁꯦ꯫ ꯍꯩꯅꯤꯡ ꯃꯥꯅ ꯄꯤꯔꯛꯏ꯫ ꯁꯤꯡꯖꯨꯁꯨ ꯂꯩꯕꯅꯤ꯫ ꯁꯣꯅꯤꯀꯥ ꯍꯣꯏ ꯅꯦꯅꯦ ꯍꯣꯏꯗ ꯄꯥꯜꯂꯦꯅꯅꯦ, ꯁꯣꯅꯤꯀꯥ ꯍꯣꯏ ꯃꯃꯥ, ꯁꯣꯅꯤꯀꯥꯅ ꯑꯁ ꯃꯌꯥꯝ ꯄꯤꯔꯛꯑꯦ꯫ ꯁꯤꯒꯤ ꯈꯨꯍꯥꯎꯁꯤꯗꯤꯕ ꯃꯌꯥꯝ꯫ ꯑꯩꯗꯤ ꯌꯥꯝ ꯃꯤ ꯍꯤꯡꯒꯣꯜꯗ ꯄꯥꯜꯂ ꯄꯤꯔꯛꯄꯁꯦ ꯑꯩꯗꯤ ꯌꯥꯝ ꯍꯔꯥꯎꯋꯦꯕ꯫ ꯋꯥꯎ! ꯅꯣꯕꯥꯞ ꯃꯦꯠꯄ ꯆꯥꯊꯔꯦ꯫ ꯊꯝꯃꯣ꯫ ꯅꯣꯕꯥꯞ ꯈꯣꯛꯂꯁꯤ ꯂꯥꯛꯑꯣ, ꯅꯣꯕꯥꯞ ꯈꯣꯛꯂꯁꯤ꯫ ꯅꯣꯕꯥꯞꯁꯤꯡꯁꯦ ꯍꯥꯟꯅ ꯑꯝꯇ ꯆꯥꯝꯃꯨꯈꯤꯒꯦ꯫ ꯆꯥꯝꯃꯒ ꯂꯥꯛꯀꯦꯀꯣ꯫ ꯑꯗꯨꯒ ꯅꯣꯕꯥꯞ ꯈꯣꯛꯊꯒꯦꯀꯣ꯫ ꯃꯨꯊꯠꯂꯤ꯫ ꯅꯣꯕꯥꯞ ꯆꯥꯝꯊꯣꯔꯛꯑꯦ꯫ ꯍꯧꯖꯤꯛ ꯆꯥꯝꯊꯔꯛꯑꯦ ꯅꯣꯕꯥꯞꯁꯤ꯫ ꯀꯔꯤꯒꯤꯅꯣ? ꯄꯣꯠ ꯈꯨꯗꯤꯡꯃꯛ ꯈꯣꯛꯇ꯭ꯔꯤꯉꯩꯗ ꯍꯥꯟꯅ ꯂꯣꯏ ꯆꯥꯝꯒꯗꯕꯅꯤꯀꯣ꯫ ꯏꯃꯥꯏ ꯄꯦꯝꯃ, ꯈꯨꯕꯥꯛ ꯃꯌꯥꯏꯗ ꯊꯥꯡꯅ ꯖꯛ ꯂꯥꯎꯈ꯭ꯔꯦ꯫ ꯑꯩꯁ꯫ ꯊꯥꯡ ꯃꯥꯜꯂꯤ꯫ ꯊꯥꯡ ꯃꯥꯜꯂꯤ ꯌꯥꯝ ꯆꯤꯛꯁ꯫ You should be careful of the sharp object, okay? ꯑꯁ, ꯑꯩ ꯅꯣꯕꯥꯞꯁꯦ ꯁ꯭ꯂꯤꯝ ꯇ꯭ꯔꯤꯝ ꯑꯣꯏ꯫ ꯀꯩꯅꯣ ꯐ꯭ꯂꯥꯁ ꯁꯥꯜꯂꯤꯗꯣ? ꯑꯩꯅ ꯅꯠꯇꯤꯌꯦ, ꯑꯣ, ꯃꯊꯟꯇ ꯁꯥꯈꯤꯕ꯫ ꯑꯩꯅ ꯍꯩꯕ꯭ꯔꯣ ꯁꯨꯃꯥꯏꯅ ꯅꯪꯕꯣ ꯅꯣꯕꯥꯞ ꯀꯩꯅꯣꯁꯦ ꯍꯩꯒꯗ꯭ꯔꯣ? ꯀꯩ? ꯁꯤ ꯍꯌꯦꯡꯋꯥꯏ ꯅꯪ ꯇꯧꯕ ꯍꯩꯔꯗ꯭ꯔꯣ? ꯍꯩꯅꯤ꯫ ꯑꯩꯈꯣꯏꯗꯤ ꯅꯣꯕꯥꯞꯀꯁꯦ ꯍꯧꯖꯕ ꯅꯠꯇꯦ, ꯆꯥꯅꯕ ꯄꯤꯕꯤꯔꯛꯏꯁꯦ ꯅꯨꯡꯁꯤꯗ꯭ꯔꯥ? ꯃꯤꯁꯤꯡꯁꯦ ꯌꯥꯝ ꯐꯗ꯭ꯔꯥ? ꯂꯣꯏꯅꯃꯛ ꯍꯥꯡꯇꯣꯛꯇꯣꯏꯔꯣ? ꯂꯣꯏꯅꯃꯛ ꯍꯥꯡꯉꯣꯏꯗ, ꯆꯥꯕ ꯉꯝꯒꯗꯕ ꯈꯛꯇꯪ꯫ ꯄꯥꯝꯃꯨꯗ꯭ꯔꯣ? ꯕꯨꯕꯣꯛꯀꯤꯗꯤ? ꯕꯨꯕꯣꯛꯁꯨ ꯄꯤꯗꯣꯏꯅꯤ꯫ ꯕꯨꯕꯣꯛ, ꯗꯗꯧ, ꯁꯕ ꯀꯨꯁ꯫ ꯊꯣꯏꯗꯤꯡ ꯍꯥꯞꯄꯣꯌꯦ ꯕꯣꯕꯣꯛꯅ꯫ ꯊꯣꯏꯗꯤꯡꯁꯨ ꯂꯩꯔꯝꯗꯦ꯫ ꯑꯁ, ꯃꯍꯤ ꯈꯨꯍꯣꯝ ꯑꯃꯅꯦ꯫ ꯑꯩ ꯁꯤ ꯃꯦꯠꯇ꯭ꯔꯤꯕꯅꯦꯕ꯫ ꯈꯣꯛꯄꯗ ꯃꯍꯤꯁꯦ ꯍꯦꯛꯇ ꯈꯨꯌꯥꯝ ꯑꯃ꯫ ꯊꯣꯏꯗꯤꯡꯁꯨ ꯑꯔꯧ ꯀꯩꯅꯣ ꯇꯧꯕ ꯂꯩꯔꯝꯗ꯭ꯔꯦ꯫ ꯑꯁꯨꯕ ꯂꯩꯔꯝꯗ꯭ꯔꯦ꯫ ꯑꯗꯨꯝ ꯈꯔ ꯆꯥꯖꯔꯅꯤ꯫ ꯅꯣꯕꯥꯞꯁꯦ ꯃꯍꯤꯗꯤ ꯍꯣꯝꯃꯦ꯫ ꯀꯀꯥ ꯗꯦꯕꯤꯁꯟꯗꯣ ꯀꯧꯕꯤꯌꯨ ꯌꯥꯗ꯭ꯔꯣ? ꯅꯠꯇꯦ, ꯐꯣꯟꯗ ꯀꯧꯋꯣ꯫ ꯒꯣꯜꯗꯤꯁꯨ ꯂꯥꯛꯑꯣꯌꯣ꯫ ꯅꯦ ꯒꯣꯜꯗꯤꯗꯣ ꯅꯣꯕꯥꯞ ꯃꯦꯠꯄ ꯆꯥꯎ ꯂꯥꯛꯑꯣꯌꯣ꯫ ꯍꯥꯎꯔꯦ, ꯍꯥꯎꯔꯦ, ꯍꯥꯎꯔꯦ꯫ ꯅꯨꯄꯥ ꯏꯕꯥꯅꯤ ꯅꯣꯕꯥꯞ ꯀꯠꯊꯒꯦ꯫ ꯆꯥꯕꯤꯌꯨ, ꯆꯥꯕꯤꯌꯨ꯫ ꯅꯥꯔꯣꯏꯗ, ꯑꯩ ꯆꯥꯔ ꯐꯩ꯫ ꯍꯥꯎꯇꯦ ꯑꯃꯨꯛ ꯇꯧꯔꯅꯤ꯫ ꯈꯥꯕ꯭ꯔꯥꯅꯦ? ꯈꯥꯕ ꯍꯧꯔꯦꯕ ꯍꯩ꯫ ꯈꯥꯕ꯭ꯔꯣ? ꯌꯥꯝꯅꯗꯤ ꯈꯥꯗꯦ꯫ ꯈꯥꯇꯛ ꯇꯧꯕ ꯍꯧꯔꯦ, ꯐꯛꯄ ꯍꯧꯔꯦ꯫ ꯍꯥꯎꯋꯤꯀꯣ, ꯍꯥꯎꯋꯤꯀꯣ꯫ ꯃꯥꯗꯤ ꯈꯔ ꯍꯥꯎ ꯍꯥꯎꯒꯗꯕꯅꯤ꯫ ꯀꯨꯏꯅ ꯊꯝꯃꯗꯤ ꯁꯤ ꯐꯛꯄꯅꯦ꯫ ꯐꯛꯄ ꯍꯥꯏꯗꯤ ꯀꯩꯕ? ꯀꯩꯗ ꯃꯦꯠꯂꯦꯕ? ꯁ꯭ꯇꯤꯜ꯫ ꯁ꯭ꯇꯤꯜꯗ ꯃꯦꯠꯂꯗꯤ ꯈꯥꯕ꯭ꯔꯣ? ꯁ꯭ꯇꯤꯜꯗ ꯃꯦꯠꯄꯩ꯫ ꯀꯩꯗ ꯃꯦꯠꯇꯣꯏꯕ? ꯄ꯭ꯂꯥꯁꯇꯤꯛꯀꯤ ꯄꯨꯈꯝ ꯄ꯭ꯂꯦꯠꯀꯨꯝꯕ, ꯒ꯭ꯂꯥꯁꯀꯨꯝꯕ꯫ ꯔꯤꯌꯦꯛꯁꯟ ꯊꯣꯛ ꯆꯥꯠꯂꯥ? ꯏꯌꯥ ꯅꯨꯄꯥꯅ ꯑꯩꯕꯨ ꯀꯣꯏꯁꯟ ꯑꯃ ꯍꯪꯉꯦ, ꯈꯨꯝꯐꯝ ꯈꯪꯗ꯭ꯔꯦꯅꯦ꯫ ꯅꯣꯕꯥꯞꯁꯤ ꯀꯣꯟꯅ ꯈꯥꯒꯠꯂꯛꯏꯕ ꯂꯩ, ꯈꯥꯒꯠꯂꯛꯏꯕ ꯕꯤꯇꯔꯅꯦꯁ ꯐꯤꯜ ꯇꯧꯔꯛꯏꯁꯦ ꯀꯩꯒꯤꯅꯣꯅ? ꯈꯪꯗꯦ꯫ ꯑꯩ ꯈꯨꯝꯐꯝ ꯈꯪꯗ꯭ꯔꯦ ꯇꯧꯔꯤꯁꯦ꯫ ꯃꯌꯥꯝ ꯈꯪꯕ ꯌꯥꯎꯔꯗꯤ ꯑꯝꯇ ꯍꯥꯏꯕꯤꯔꯝꯃꯨ꯫ ꯃꯥ ꯀꯣꯏꯁꯟ ꯌꯥꯝ ꯍꯪꯉꯦ꯫ ꯖꯨ, ꯑꯩꯈꯣꯏꯅ ꯅꯣꯕꯥꯞ ꯀꯧꯔꯤꯁꯦ ꯀꯩꯒꯤꯅꯣ? ꯄꯣꯃꯦꯂꯣꯁꯦ꯫ ꯄꯣꯃꯦꯂꯣꯅ ꯏꯪꯂꯤꯁꯅꯤ, ꯅꯣꯕꯥꯞꯅ ꯃꯅꯤꯄꯨꯔꯤꯅꯤꯗꯅ, ꯃꯩꯇꯩꯂꯣꯟꯅꯤꯅ꯫ ꯂꯣꯏꯈ꯭ꯔꯦ ꯏꯕꯥꯅꯤꯅ꯫ ꯁꯤꯁꯨ ꯍꯩꯗꯤ ꯄꯥꯝꯕ꯫ ꯄꯨꯈꯝ ꯊꯥꯡꯒꯠ ꯂꯩꯔꯝꯃꯦ ꯅꯨꯄꯥ ꯃꯆꯥ ꯑꯃ꯫ ꯃꯌꯥꯝ, ꯉꯁꯤꯒꯤꯗꯤ ꯁ꯭ꯋꯥꯏꯗ ꯂꯣꯏꯁꯤꯜꯂꯒꯦ, ꯅꯠꯇ꯭ꯔꯗꯤ ꯚꯤꯗꯤꯑꯣꯗꯤ ꯌꯥꯝ ꯁꯥꯡꯈ꯭ꯔꯅꯤ꯫ Thank you for watching. Bye bye.